Hello everyone, good morning. ꯑꯗꯨꯒ ꯃꯌꯥꯝ, ꯑꯩꯒꯤ ꯉꯁꯤꯒꯤ ꯕ꯭ꯂꯣꯒꯁꯤꯒ ꯃꯌꯥꯝꯕꯨ ꯇꯔꯥꯝꯅ ꯑꯣꯛꯆꯔꯤ꯫ ꯑꯗꯣ ꯃꯌꯥꯝ, ꯉꯁꯤꯒꯤ ꯑꯌꯨꯛꯁꯦ ꯌꯥꯝ ꯐꯖꯕ ꯏꯪ ꯏꯪ ꯂꯥꯎꯕ ꯑꯌꯨꯛ ꯍꯥꯏꯗꯣ ꯑꯣꯏꯔꯦꯕꯀꯣ꯫ ꯂꯩꯆꯤꯟꯒꯁꯦ ꯊꯥꯔꯤ ꯊꯥꯔꯤ ꯇꯧꯔꯦ ꯍꯥꯏꯔꯒ꯫ ꯑꯗꯣ ꯉꯁꯤꯁꯦ ꯃꯍꯥꯂꯣꯌꯥꯁꯨ ꯑꯣꯏꯔꯦ, ꯑꯗꯒꯤ ꯇꯔꯄꯣꯟ ꯑꯂꯣꯏꯕꯁꯨ ꯑꯣꯏꯔꯦ꯫ ꯑꯗꯣ ꯇꯔꯄꯣꯟ ꯑꯂꯣꯏꯕꯁꯦ ꯚꯥꯃꯣꯟꯒꯤꯗ ꯁꯤꯗꯥ ꯊꯤꯜꯂꯨꯒꯦ ꯇꯧꯕꯅꯦꯕ꯫ ꯑꯗꯣ ꯁꯤꯗꯥ ꯁꯦꯝꯕꯁꯦ ꯍꯟꯗꯛꯇꯤ ꯃꯃꯥꯅ ꯁꯦꯝꯗ꯭ꯔꯦ, ꯑꯩꯅ ꯑꯣꯏꯅ ꯁꯦꯝꯃꯅꯤ꯫ ꯅꯍꯥꯟꯗꯩ ꯃꯃꯥꯅ ꯁꯦꯝꯃꯦ, ꯑꯗꯣ ꯑꯩꯁꯨ ꯑꯗꯨꯝ ꯌꯥꯎꯃꯤꯟꯅꯩꯌꯦꯕ꯫ ꯍꯟꯗꯛꯇꯤ ꯑꯩ ꯏꯊꯣꯟꯇꯅ ꯁꯦꯝꯃꯅꯤ꯫ ꯑꯗꯣ ꯂꯩ ꯌꯨꯝꯗ ꯄꯥꯟꯕ ꯂꯩ ꯈꯔꯁꯤꯡꯁꯦ ꯍꯦꯛꯆꯔꯦ꯫ ꯑꯗꯩ ꯁꯤ ꯀꯦꯔꯤ ꯕꯦꯒꯁꯦ ꯍꯥꯞꯄꯦꯕꯀꯣ꯫ ꯌꯥꯝꯅ ꯍꯦꯛꯇ꯭ꯔꯦ, ꯑꯗꯨꯝ ꯂꯩ ꯃꯈꯜ ꯑꯍꯨꯝꯈꯛ ꯑꯩꯅ ꯑꯗꯨꯝ ꯍꯦꯛꯆꯜꯂꯦ꯫ ꯂꯩ ꯍꯦꯛ ꯂꯣꯏꯔꯕ ꯃꯇꯨꯡꯗ ꯃꯌꯥꯝ ꯁꯤꯗꯥ ꯁꯦꯝꯕꯒꯤ ꯑꯃꯨꯛ ꯄꯣꯠ ꯆꯩ ꯃꯊꯪ ꯃꯊꯪ ꯊꯥꯡꯗꯣꯛꯄ ꯍꯧꯔꯦ꯫ ꯑꯗꯨꯒ ꯒꯝꯂꯥꯗ ꯏꯁꯤꯡ ꯈꯔꯁꯨ ꯍꯥꯞꯄꯒ ꯄꯨꯊꯣꯔꯛꯑꯦꯕ, ꯄꯣꯠ ꯆꯩꯁꯤꯡꯁꯦ ꯆꯥꯝꯃ ꯆꯥꯝꯃ ꯍꯥꯞꯅꯕ ꯍꯥꯏꯅ꯫ ꯑꯗꯣ ꯁꯤ ꯕꯦꯒꯁꯤꯒ ꯄꯨꯗꯣꯏꯅꯤ꯫ ꯁꯤ ꯕꯦꯒꯁꯦ ꯄꯨꯕꯁꯨ ꯅꯨꯡꯉꯥꯏ, ꯑꯗꯩ ꯃꯇꯧ ꯃꯥꯟꯗꯅ ꯄꯣꯠ ꯆꯩꯁꯤꯡ ꯌꯥꯝ ꯆꯜꯂꯦꯕ꯫ ꯑꯗꯣ ꯍꯋꯥꯏ ꯆꯦꯡꯋꯥꯏꯁꯤꯡꯁꯦ ꯉꯔꯥꯡꯅ ꯇꯤꯡꯅ ꯊꯅꯝꯃꯦ, ꯍꯣꯔꯦꯟꯗꯤ ꯑꯗꯨꯝ ꯄꯨꯕꯒ ꯃꯣꯏꯒꯤ ꯊꯣꯡꯕ ꯊꯥꯛꯄꯩꯗꯨꯒ ꯂꯥꯏ ꯀꯠꯄꯩꯗꯨꯒ ꯍꯥꯞꯈꯤꯅꯕ ꯍꯥꯏꯅ꯫ ꯑꯗꯣ ꯑꯩꯈꯣꯏ ꯃꯆꯥꯊꯣꯏꯁꯤꯅ ꯂꯥꯏꯒꯤꯅꯦ ꯍꯥꯏꯅ ꯑꯥꯄꯦꯜ ꯄꯨꯊꯣꯔꯛꯄꯁꯦ ꯃꯥ ꯑꯃ ꯑꯗꯨꯝ ꯄꯥꯏꯅ ꯂꯩꯔꯦ, ꯄꯤꯔꯔꯣꯏ ꯍꯥꯏꯅ꯫ ꯑꯗꯣ ꯑꯩꯁꯨ ꯃꯊꯪ ꯃꯊꯪꯁꯤꯡꯁꯦ ꯄꯣꯠ ꯆꯩꯁꯤꯡꯁꯦ ꯍꯥꯞꯆꯜꯂꯦ꯫ ꯑꯗꯨꯒ ꯃꯌꯥꯝ, ꯉꯁꯤꯒꯤ ꯕ꯭ꯂꯣꯒꯁꯦ ꯃꯌꯥꯝ ꯀꯃꯥꯏ ꯀꯃꯥꯏꯅ ꯇꯧꯏ ꯍꯥꯏꯕꯗꯣ ꯑꯗꯨꯝ ꯃꯊꯪ ꯃꯊꯪ ꯌꯦꯡꯃꯤꯟꯅꯔꯁꯤꯀꯣ꯫ ꯁꯤꯗꯥꯁꯦ ꯁꯤꯒ ꯁꯦꯝꯅ ꯂꯩꯔꯦ ꯃꯌꯥꯝ, ꯂꯣꯏꯔꯦ꯫ ꯑꯗꯣ ꯑꯩꯁꯦ ꯊꯣꯛꯂꯛꯑꯦꯕꯀꯣ꯫ ꯑꯩꯅ ꯃꯃꯥꯗ ꯚꯤꯗꯤꯑꯣ ꯑꯝꯇ ꯇꯧꯕꯤꯔꯣ ꯍꯥꯏꯅ ꯃꯃꯥꯅ ꯚꯤꯗꯤꯑꯣ ꯇꯧꯕꯤꯔꯦ꯫ ꯑꯗꯣ ꯑꯩꯁꯦ ꯑꯩꯈꯣꯏꯒꯤ ꯏꯆꯦꯇꯣꯟꯒ ꯑꯗꯒꯤ ꯅꯦꯅꯦ ꯃꯆꯥꯅꯨꯄꯤ ꯑꯃꯒ ꯆꯠꯃꯤꯟꯅꯗꯣꯏꯅꯦꯕꯀꯣ꯫ ꯃꯣꯏꯁꯨ ꯂꯣꯏꯔꯦꯅ ꯐꯣꯟ ꯇꯧꯔ ꯍꯥꯏꯔꯦ꯫ ꯂꯥꯛꯑꯣ, ꯂꯥꯛꯑꯣ, ꯐꯖꯩ, ꯐꯖꯩ꯫ ꯑꯩꯈꯣꯏ ꯄꯨꯇꯨ ꯐꯖꯕꯤꯒ ꯆꯠꯃꯤꯟꯅꯔꯤ꯫ ꯃꯣꯏꯅ ꯍꯤꯟꯖꯥꯡꯁꯨ ꯁꯦꯝꯃꯝꯅꯕꯀꯣ꯫ ꯃꯣꯏ ꯍꯤꯟꯖꯥꯡꯁꯨ ꯁꯦꯝꯅꯩ꯫ ꯑꯩꯁꯨ ꯈꯪꯗꯦ, ꯄꯨꯟꯁꯤꯒꯤ ꯆꯠꯆꯗ꯭ꯔꯤ, ꯑꯍꯥꯟꯕꯅꯤ ꯁꯨꯃꯥꯏꯅ ꯁꯤꯗꯥ ꯊꯤꯜꯂꯤꯁꯦ꯫ ꯑꯩꯁꯨꯅꯦ꯫ ꯃꯃꯥꯅ ꯍꯥꯏꯕ, "ꯍꯤꯟꯖꯥꯡ ꯁꯦꯝꯕꯗ ꯅꯣꯏ ꯏꯕꯥꯅꯤ ꯌꯥꯎꯔꯝꯃꯣ" ꯍꯥꯏꯕ꯫ ꯏꯆꯦ ꯇꯔꯕꯤꯇ꯭ꯔꯥ ꯆꯪꯉ ꯃꯥ ꯑꯃꯨꯛ ꯍꯧꯔ ꯆꯠꯂꯁꯤ ꯅꯠꯇ꯭ꯔꯥ? ꯂꯣꯜꯂꯦꯗꯤ ꯍꯥꯏꯕꯅꯤ ꯃꯥ, ꯑꯩ ꯐꯣꯟ ꯇꯧꯔꯨꯏ꯫ ꯍꯣꯏ, ꯃꯥ ꯂꯣꯏꯔꯦ ꯃꯌꯥꯝ, ꯐꯤꯗꯨꯞꯀ ꯂꯣꯏ ꯍꯥꯏꯒꯠꯈ꯭ꯔꯕꯅꯤ꯫ ꯂꯣꯏꯔꯦ꯫ ꯃꯣꯕꯥꯏꯜꯗ ꯍꯥꯏꯔꯣ? ꯐꯣꯟꯗ ꯉꯥꯡꯉꯤ, ꯚꯤꯗꯤꯑꯣꯗ ꯉꯥꯡꯉꯤꯅꯦ ꯑꯩꯁꯦ꯫ ꯅꯨꯡꯁꯥꯁꯦ ꯀꯩꯅꯣꯅꯦ, ꯐꯖꯅ ꯁꯥꯗꯣꯔꯛꯑꯦ ꯀꯩꯅꯣ꯫ ꯑꯩꯈꯣꯏ ꯆꯦꯇꯣꯟ ꯍꯣꯏ ꯌꯧꯗꯣꯔꯦ꯫ ꯑꯩꯒ ꯄꯨꯇꯨꯒ꯫ ꯏꯅꯦꯝꯇꯣꯟ! ꯑꯩꯈꯣꯏ ꯂꯣꯏꯔꯦ꯫ ꯆꯦꯇꯣꯟ꯫ ꯑꯩꯈꯣꯏ ꯅꯦꯝꯇꯣꯟ ꯁꯤꯗꯥ ꯁꯦꯝꯃꯤꯗꯨ꯫ ꯁꯤꯗꯥ ꯁꯦꯝꯃꯤꯗꯨ꯫ ꯃꯌꯥꯝ ꯑꯩꯈꯣꯏ ꯅꯦꯝꯇꯣꯟꯁꯦ ꯈꯪꯕꯁꯦ ꯌꯦꯡꯉꯨ, ꯒꯣꯂꯤꯐꯥꯔꯒꯤꯅꯤ꯫ ꯒꯣꯂꯤꯐꯥꯔꯒꯤ ꯑꯈꯪꯕ ꯃꯤ ꯌꯥꯎꯅꯕ꯭ꯔꯣ? ꯐꯤꯕꯝꯒ ꯐꯖꯕꯁꯤꯒ ꯅꯪ ꯀꯦꯃꯦꯔꯥ ꯐꯖꯩ, ꯐꯖꯩ꯫ ꯑꯩꯈꯣꯏ ꯏꯅꯦꯝꯇꯣꯟ ꯐꯖꯈ꯭ꯔꯕꯅꯤ꯫ ꯐꯤꯕꯝꯒ ꯐꯖꯕꯅ꯫ ꯋꯥꯎ! ꯐꯖꯩꯌꯦ꯫ ꯏꯃꯥ ꯄꯦꯝꯃ, ꯁꯤꯔꯦ꯫ ꯖꯦꯛꯁꯟ ꯍꯣꯏꯗꯤ? ꯑꯩꯈꯣꯏ ꯄꯨꯇꯨ ꯐꯖꯕꯤꯁꯦ ꯂꯩꯔꯦ꯫ ꯍꯥꯏ꯫ ꯀꯩꯁꯨꯝ ꯆꯥꯟꯅꯗꯕꯅꯤ ꯁꯤꯗ ꯁꯤꯅ꯫ ꯑꯩꯁꯨ ꯆꯥꯗꯦ, ꯀꯔꯤꯝ ꯆꯥꯔꯛꯇꯦ꯫ ꯂꯣꯏꯁꯜꯂꯛꯑꯕꯣ? ꯑꯩꯒꯤꯁꯦ ꯉꯁꯥꯏ ꯊꯥꯡꯒꯠꯂꯣ꯫ ꯃꯥꯏ ꯄꯦꯝꯃ, ꯏꯆꯦꯇꯣꯟ ꯁꯨꯛ ꯆꯥꯎꯋꯦ ꯄꯨꯗꯅ꯫ ꯅꯪꯒ ꯆꯥꯟꯅꯔꯦ ꯄꯨꯔꯥ ꯁꯤꯗꯥꯁꯦ꯫ ꯊꯥꯡꯒꯠꯄꯤꯔꯣ꯫ ꯀꯗꯣꯝ ꯊꯣꯛꯇꯣꯏꯕ ꯄꯨꯇꯨ? ꯁꯣꯔꯣꯛꯂꯣꯝꯗꯩ꯫ ꯂꯨꯝꯃꯤꯅꯦꯍꯦ꯫ ꯑꯗꯨꯅꯦ ꯍꯥꯏꯗꯣ, ꯎꯕꯗ ꯂꯨꯝꯃꯦꯕ꯫ ꯂꯥ, ꯆꯠꯁꯤ ꯂꯥ꯫ ꯁꯤꯗꯥ ꯄꯨꯕꯤ ꯄꯔꯦꯡ ꯄꯔꯦꯡ꯫ ꯑꯃꯈꯛꯅ ꯁꯣꯝꯗ꯫ ꯑꯩꯅ ꯁꯤꯒ ꯖꯥꯟꯖꯔꯤ ꯈꯨꯗꯥꯡꯒ ꯇꯠꯇꯣꯔꯦ ꯁꯣꯝꯗ꯫ ꯏꯆꯦꯇꯣꯟ, ꯅꯪ ꯁꯤꯗꯥ ꯅꯪꯒ ꯑꯣꯟꯊꯣꯛ ꯆꯥꯟꯅꯈ꯭ꯔꯦꯕꯣ꯫ ꯄꯨꯔꯥ ꯄꯕꯤꯇ꯭ꯔꯥꯒꯤ ꯁꯤꯗꯥꯅꯦ, ꯄꯨꯔꯥ ꯏꯇꯥꯛꯇ ꯇꯥꯛꯏ꯫ ꯑꯣ, ꯁꯅꯥꯃꯅꯤꯁꯨ ꯉꯁꯥꯏꯗꯤ ꯃꯣꯏ ꯊꯣꯡꯒꯥꯟꯗ ꯉꯥꯏ ꯂꯩꯔꯖꯥꯠꯅꯤꯅꯦ꯫ ꯑꯁ, ꯅꯨꯡꯁꯥꯁꯤꯗꯤ ꯆꯥꯅꯕꯒꯤ ꯐꯖꯅ ꯐꯨꯖꯜꯂꯛꯏꯕꯣ꯫ ꯑꯣꯏꯃꯥ꯫ ꯋꯥ ꯍꯤꯒꯠ ꯍꯤꯒꯠ ꯂꯥꯛꯏꯁꯦ ꯌꯦꯡꯉꯣ꯫ ꯂꯥꯛꯑꯣ, ꯂꯥꯛꯑꯣ꯫ ꯁꯦꯟꯗꯜꯒ ꯎꯞꯄ ꯂꯥꯛꯏꯅꯦ ꯁꯤꯗ꯫ ꯑꯩꯌꯥ, ꯑꯩꯁꯨ ꯎꯞꯄꯛꯇꯦ꯫ ꯅꯪ ꯀꯩ ꯁꯦꯟꯗꯜ ꯎꯞꯄꯛꯏꯅꯣ? ꯑꯩꯈꯣꯏ ꯎꯞꯄꯛꯇꯦ, ꯅꯪꯁꯨ ꯎꯞꯄꯛꯀꯅꯨ ꯌꯥꯗ꯭ꯔꯥ? ꯁꯦꯟꯗꯜꯗ ꯑꯃ ꯐꯠꯇꯕꯅꯤꯅꯦ꯫ ꯑꯩꯅ ꯀꯩꯒꯤ ꯎꯞꯄꯛꯀꯅꯤ? ꯑꯩꯉꯣꯟꯅꯦ꯫ ꯑꯩꯈꯣꯏ ꯆꯦꯆꯦ ꯐꯖꯕꯤ, ꯑꯩꯈꯣꯏ ꯃꯆꯥ ꯊꯣꯛꯏ ꯆꯦꯆꯧ ꯐꯖꯕꯤ꯫ ꯅꯥꯗ ꯂꯦꯞꯄꯨꯍꯦ꯫ ꯍꯥꯏ ꯇꯧꯔꯣ꯫ ꯍꯥꯏ꯫ ꯃꯤ ꯀꯥꯏ ꯖꯕꯔꯗꯁꯇꯤ ꯍꯥꯏ ꯇꯧꯍꯜꯂꯤ꯫ ꯂꯨꯝꯕꯅ ꯂꯣꯏꯔꯦ, ꯈꯪꯉꯗꯤ ꯆꯁꯃꯥ ꯎꯞꯄꯒꯤ ꯅꯣꯏ ꯍꯣꯔꯦꯟ ꯎꯔꯣꯏꯅ꯫ ꯀꯔꯤ? ꯅꯪꯅ ꯑꯩꯈꯣꯏ ꯎꯔꯣꯏ ꯇꯧꯗꯅ ꯑꯩꯈꯣꯏꯅ ꯅꯪ ꯎꯔꯣꯏꯅ꯫ ꯑꯩꯈꯣꯏ ꯗꯤꯜꯂꯤꯗ ꯂꯩꯔꯁꯨ ꯅꯪ ꯎꯏ ꯏꯕꯦꯝꯃ꯫ ꯑꯩꯗꯤ ꯑꯂꯥꯞꯄ ꯀꯩꯝ ꯇꯧꯔꯤꯅ ꯈꯛꯇꯪ ꯎꯗꯦꯕ꯫ ꯃꯌꯥꯝ ꯂꯩꯁꯥꯕꯤꯅ ꯁꯤꯗꯥ ꯄꯨꯔꯤ꯫ ꯌꯧꯔꯦ ꯃꯌꯥꯝ, ꯁꯤꯒ ꯂꯩꯔꯦ꯫ ꯃꯣꯏ ꯊꯣꯡꯒꯥꯟ ꯅꯥꯗ ꯂꯩꯔꯦ꯫ ꯑꯩꯈꯣꯏ ꯈꯨꯟꯒꯤ ꯃꯤ ꯃꯌꯥꯝꯁꯨ ꯂꯥꯛꯅꯔꯝꯕ ꯃꯥꯜꯂꯦ꯫ ꯁꯤꯅ ꯕꯥꯃꯣꯟꯒꯤ ꯃꯟꯗꯤꯔ꯫ ꯆꯥꯡꯕꯅ꯫ ꯑꯦ, ꯃꯤ ꯃꯌꯥꯝ ꯐꯝ ꯂꯩꯅꯔꯝꯃꯤꯅꯦ꯫ ꯋꯥꯎ, ꯗꯥꯆꯥ ꯍꯣꯏꯒꯤ ꯀꯩꯅꯣꯁꯦ ꯌꯥꯝ ꯐꯖꯗ꯭ꯔꯦ ꯌꯦꯡꯉꯨꯅꯦ, ꯁꯅꯥꯃꯨꯅꯤ꯫ ꯋꯥ, ꯑꯩꯈꯣꯏ ꯏꯅꯝꯃ ꯍꯣꯏ ꯂꯩꯔꯝꯃꯦ ꯁꯦ ꯐꯝꯗ꯫ ꯀꯥꯏ ꯊꯝꯗꯣꯏꯅꯣꯕ ꯁꯤꯗꯥꯁꯦ? ꯑꯩꯈꯣꯏꯗ ꯍꯥꯏꯔꯣ? ꯃꯌꯥꯡ ꯀꯩꯅꯣꯅ ꯑꯩꯈꯣꯏꯒꯤ ꯀꯩꯅꯣꯗ ꯍꯥꯏꯗ꯭ꯔꯅꯦ? ꯕ꯭ꯔꯍ꯭ꯃ ꯃꯨꯍꯨꯔꯇ ꯍꯥꯏ꯫ ꯆꯣ, ꯆꯣ, ꯊꯝꯃꯨꯔꯣ, ꯃꯊꯪ ꯃꯊꯪ꯫ ꯀꯩꯁꯨꯝ ꯇꯧꯔꯛꯇ꯭ꯔꯣ? ꯃꯊꯛ ꯀꯥꯔ ꯈꯨꯔꯝꯃꯔꯣꯏ꯫ ꯑꯩꯈꯣꯏ ꯃꯥꯃꯣꯁꯨ ꯑꯥꯗ ꯐꯝ ꯂꯩꯔꯝꯃꯦ ꯑꯗꯨ꯫ ꯈꯨꯔꯝꯅꯔꯣ, ꯈꯨꯔꯝꯅꯔꯣ꯫ ꯁꯣꯝꯗ ꯄꯨꯈ꯭ꯔꯣ꯫ ꯁꯅꯥ, ꯅꯪ ꯉꯁꯤꯁꯦ ꯑꯝꯇ ꯄꯨꯊꯣꯛꯄꯤꯔꯣ, ꯑꯝꯇ ꯃꯥꯗꯤ ꯆꯪꯉꯦ꯫ ꯃꯣꯏꯗꯤ ꯗꯨꯀꯥꯟ ꯑꯃ ꯍꯥꯡ ꯌꯥꯔꯦ꯫ ꯐꯤ ꯁꯨꯔꯦ, ꯆꯥꯎꯅ ꯈꯣꯠꯄ ꯀꯣꯐꯤꯗꯣ ꯅꯣꯏ ꯀꯀꯥꯅꯅꯦ ꯑꯗꯨ ꯇꯧꯖꯅꯤꯁꯦ꯫ ꯑꯩꯁꯨ ꯀꯥꯞꯁꯜꯂꯨꯅꯦ꯫ ꯃꯅꯤꯡꯗꯒꯤ ꯍꯥꯜꯂꯣ꯫ ꯅꯣꯏ ꯀꯥꯞꯁꯜꯂꯨ꯫ ꯉꯁꯥꯏ ꯇꯧꯕꯗꯣ ꯑꯩ꯫ Hi guys. ꯋꯥ꯫ ꯏꯟꯖꯥꯡ ꯁꯦꯝꯕ ꯂꯣꯏꯔꯦ꯫ ꯃꯔꯣꯏ ꯌꯥꯎꯗ꯭ꯔꯣ ꯃꯣꯏ ꯁꯤꯡꯖꯨꯁꯤꯗ? ꯃꯔꯣꯏ ꯃꯅꯥ ꯃꯁꯤꯡ ꯌꯥꯎꯗ꯭ꯔꯣ? ꯁꯤꯅ ꯍꯋꯥꯏꯒꯤ꯫ ꯑꯩꯈꯣꯏ ꯍꯜꯂꯛꯑꯦ ꯃꯌꯥꯝ꯫ ꯉꯁꯥꯏꯒꯤ ꯂꯥꯛꯃꯤꯟꯅꯕꯁꯤꯡꯗꯣ ꯂꯣꯏ ꯌꯥꯎꯔꯦ ꯑꯗꯨ꯫ ꯑꯇꯩ ꯂꯩꯍꯧꯔꯤ꯫ ꯑꯩꯁꯨ ꯂꯔꯥ ꯆꯠꯀꯗꯕ ꯂꯩ, ꯃꯆꯥꯊꯣꯏ ꯄꯨꯖꯥꯒꯤ ꯁꯣꯄꯤꯡ ꯇꯧꯒꯗꯕ, ꯑꯗꯨꯅ ꯍꯜꯂꯛꯑꯦ꯫ ꯖꯣꯡ ꯂꯩ ꯍꯥꯏꯗꯅ ꯑꯅꯤꯁꯤꯅ ꯆꯠ ꯉꯝꯗꯅ ꯑꯩꯅ ꯑꯝꯇꯪ ꯌꯦꯡꯒꯦ ꯖꯣꯡꯗꯣ ꯀꯗꯥꯏꯅꯣ ꯍꯥꯏꯅ꯫ ꯖꯣꯡ ꯂꯩ ꯍꯥꯏ ꯁꯤꯒ꯫ ꯀꯩꯅꯣ, ꯁꯤꯒꯩ, ꯍꯣꯏ, ꯁꯤꯒꯩ ꯊꯣꯛꯈꯤ꯫ ꯀꯥꯏꯗꯅꯦ ꯅꯣꯏ ꯖꯣꯡ ꯖꯣꯡ ꯍꯥꯏꯗꯣ? ꯖꯣꯡ ꯂꯩ ꯍꯥꯏ꯫ ꯑꯥ ꯖꯨꯒꯨꯡꯗꯅꯦ꯫ ꯑꯥꯗ ꯋꯥꯈꯣꯡ ꯃꯔꯛꯇ? ꯑꯠꯆꯥ꯫ ꯑꯥꯗ ꯂꯩ ꯑꯗꯨ꯫ ꯀꯥꯏꯅꯣ, ꯀꯥꯏꯅꯣ? ꯑꯥꯗ ꯐꯝꯃꯤꯗꯨ꯫ ꯃꯣꯏ ꯂꯩꯁꯥꯕꯤ ꯑꯅꯤꯗꯣ ꯆꯦꯟꯈꯔꯦ, ꯑꯩꯈꯣꯏ ꯂꯥꯛꯑꯦ꯫ ꯆꯠꯁꯤ ꯂꯥꯎ꯫ ꯖꯨ ꯀꯩꯗꯧ ꯉꯝꯗꯣꯏꯒꯦ ꯃꯣꯏꯅ? ꯍꯔꯦ, ꯍꯔꯦ꯫ ꯃꯤ ꯐꯝꯖꯔꯤꯅꯤ ꯁꯨꯝ ꯅꯣꯡꯉꯥꯜꯂꯛꯄꯒꯤ ꯃꯣꯏꯁꯨ꯫ ꯑꯩ ꯑꯃꯈꯛꯇꯪ ꯎꯔꯦ꯫ ꯑꯩꯁꯨ ꯑꯃꯈꯛꯇꯪ ꯎꯏ꯫ ꯃꯌꯥꯝꯗꯤ ꯎꯕ꯭ꯔꯥ ꯎꯗꯕ꯭ꯔꯥ ꯈꯪꯗꯦ, ꯋꯥꯈꯣꯡ ꯃꯔꯛꯁꯤꯒ ꯏꯁꯤꯡꯁꯨ ꯖꯣꯔ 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 ꯆꯦꯜꯂꯤ ꯃꯔꯣꯜ ꯑꯃ꯫ ꯑꯁꯤꯕꯨ ꯅꯠꯇ꯭ꯔ ꯏꯆꯦ ꯇꯣꯟ? ꯀꯥꯏꯗꯩꯅꯣ ꯏꯁꯤꯡ ꯇꯥꯔꯤꯁꯤꯕꯣ? ꯃꯈꯥꯗ ꯏꯁꯤꯡ ꯖꯣꯔ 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 ꯆꯦꯟꯊꯔꯤ꯫ ꯑꯩꯈꯣꯏ ꯁꯣꯔꯠꯀꯠ ꯂꯝꯕꯦꯟꯗ ꯑꯣꯏꯅ ꯂꯥꯛꯑꯦ ꯃꯌꯥꯝ꯫ ꯁꯤꯈꯩꯅ ꯑꯔꯨꯝ ꯑꯔꯨꯝ ꯆꯠꯁꯤ ꯍꯥꯏꯅ꯫ ꯕꯨꯠꯀ ꯂꯩꯕ ꯃꯥꯟꯗ꯭ꯔꯦ ꯌꯦꯡꯉꯨ ꯖꯒꯥꯁꯦ꯫ ꯑꯐꯥꯎꯕꯤ ꯑꯅꯤꯁꯦ ꯁꯣꯝꯗ ꯄꯥꯏꯊꯣꯔꯛꯑꯦꯅꯦ꯫ ꯑꯩꯈꯣꯏꯅ ꯁꯣꯝꯗ ꯃꯤꯒ ꯊꯥꯖꯟꯕꯤꯔꯤ꯫ ꯃꯥꯃꯣ ꯕꯨꯡꯁꯅꯥ ꯊꯥꯔꯤ ꯑꯩꯈꯣꯏꯅ ꯁꯣꯝꯗ꯫ ꯅꯕꯥꯅꯤ ꯂꯩꯍꯧꯕꯅꯤ ꯖꯣꯡꯀꯤꯅ ꯈꯔ ꯑꯣꯛꯄꯤꯔꯛꯑꯣ ꯍꯥꯏꯅ꯫ ꯅꯠꯇꯦ, ꯅꯣꯏ ꯃꯤꯒꯤ ꯕꯦꯔꯥ ꯇꯤꯡꯗꯣ ꯀꯥꯜꯂ ꯂꯥꯛꯏ, ꯆꯣꯡꯉ ꯂꯥꯛꯏꯔꯣ? ꯑꯩꯈꯣꯏ ꯀꯩꯁꯨꯝ ꯇꯧꯗꯦ, ꯆꯦꯜꯂꯛꯇꯦ, ꯇꯞ ꯇꯞ ꯑꯗꯨꯝ ꯂꯥꯛꯏ꯫ ꯑꯅꯤ ꯑꯍꯨꯝꯒ ꯀꯨꯝꯊꯔꯛꯏꯗꯨꯗꯤ꯫ ꯑꯣ, ꯔꯤꯁꯤ꯫ ꯅꯣꯏ ꯃꯃꯥ ꯏꯟꯖꯥꯡ ꯁꯦꯝꯍꯧꯏ꯫ ꯑꯣ꯫ ꯃꯥꯏ ꯃꯆꯥꯛ ꯆꯥꯛꯁꯟꯕꯤꯒꯦ꯫ ꯅꯈꯣꯏ ꯂꯩꯁꯥꯕꯤꯁꯦ ꯑꯅꯧ ꯑꯅꯧꯕ ꯂꯝꯕꯤꯗ ꯂꯥꯛꯏꯁꯦ ꯀꯩꯒꯤꯅꯣ? ꯅꯣꯏ ꯃꯃꯥꯅꯦ ꯏꯟꯖꯥꯡ ꯁꯦꯝꯍꯧꯔꯤ꯫ ꯔꯤꯁꯤꯁꯦ ꯃꯁꯥ ꯐꯕꯅ ꯃꯁꯥ ꯐꯗꯣꯛꯑꯦ ꯍꯟꯗꯛꯁꯦ꯫ ꯒꯨꯍꯥꯇꯤ ꯆꯠꯂꯨ ꯃꯇꯝꯗꯣ ꯃꯁꯥ ꯑꯗꯨꯝ ꯍꯥꯏꯅꯤꯡꯉꯥꯏ ꯂꯩꯇꯦ꯫ ꯃꯌꯥꯝ, ꯏꯆꯦ ꯇꯣꯟ ꯂꯩꯍꯧꯔꯦ, ꯈꯪꯍꯧꯗ꯭ꯔꯦꯅꯦ, ꯏꯃꯥ꯫ ꯃꯤ ꯆꯠꯂꯒꯦ ꯍꯥꯏꯔꯝꯃꯤꯗꯨꯗꯤ꯫ ꯑꯩ ꯎꯍꯧꯗ꯭ꯔꯦꯅꯦ꯫ ꯑꯩ ꯁꯞꯅꯥ ꯀꯧꯊꯣꯔꯛꯀꯦ꯫ ꯀꯧꯔꯣ ꯆꯣ꯫ ꯑꯣ, ꯁꯞꯅꯥ! ꯃꯌꯥꯝ, ꯉꯁꯤꯒꯤ ꯕ꯭ꯂꯣꯒꯁꯦ ꯁ꯭ꯋꯥꯏꯗ ꯂꯣꯏꯁꯟꯗ꯭ꯔꯣꯃꯤ꯫ ꯇꯠꯄꯣꯟꯒꯤꯅꯤ, ꯑꯗꯨꯝ ꯃꯦꯃꯣꯔꯤ ꯑꯣꯏꯅꯕ ꯂꯧꯍꯧꯕꯅꯤꯗ ꯑꯩꯅ꯫ ꯀꯣ ꯄꯨꯇꯨ? ꯁꯤꯔꯦ ꯃꯌꯥꯝꯁꯤꯒ ꯑꯩ ꯌꯨꯝ ꯆꯠꯂ ꯑꯃꯨꯛꯁꯨ ꯌꯥꯝ ꯁꯥꯔꯁꯦ ꯑꯃꯨꯛ ꯐꯤꯔꯣꯟ ꯁꯦꯠꯆꯜꯂ ꯂꯥꯛꯑ ꯆꯠꯇꯣꯏꯅꯤ꯫ ꯑꯣ, ꯖꯤꯑꯣ, ꯁꯣꯔꯃꯥꯔ ꯕꯥꯔꯤ꯫ ꯈꯤꯇꯪ ꯊꯣꯛꯂꯛꯑꯣ꯫ ꯊꯣꯛꯂꯛꯑꯣ, ꯅꯁꯛ ꯐꯖꯕꯗꯣ ꯌꯦꯡꯒꯦ ꯇꯧꯔꯤꯅꯤ꯫ ꯀꯩꯗꯧꯔꯒꯦ, ꯀꯩꯗꯧꯔꯒꯦ ꯍꯥꯏꯕꯨ? ꯊꯣꯛꯂꯛꯑꯣꯅꯦ꯫ ꯃꯥ ꯚꯤꯗꯤꯑꯣ ꯇꯧꯗꯦꯅꯦ꯫ ꯑꯩꯅ ꯄꯨꯇꯨ ꯂꯥꯛꯁꯤ ꯂꯥꯛꯑꯣ, ꯂꯩꯍꯧꯔꯣ, ꯆꯠꯂꯒꯦ꯫ ꯕꯥꯏ ꯕꯥꯏ꯫ ꯄꯨꯇꯨ ꯂꯥꯛꯑꯣ, ꯃꯣꯏ ꯆꯪꯁꯤ ꯂꯥꯛꯑꯣ꯫ ꯄꯨꯇꯨ ꯌꯨꯝ ꯆꯠꯂꯁꯤꯗ, ꯂꯥꯡꯕꯁꯤꯒ꯫ ꯍꯥ? ꯆꯥꯛ ꯑꯃꯨꯛ ꯆꯥꯗ꯭ꯔꯤ꯫ ꯑꯗꯨꯅꯦ ꯍꯥꯏꯗꯣ, ꯑꯌꯨꯛꯇ ꯀꯩꯝ ꯆꯥꯔꯛꯇ꯭ꯔꯤ꯫ ꯅꯪꯕꯨꯗꯤ ꯐꯔꯦ, ꯑꯩ ꯑꯃꯨꯛ ꯂꯂꯥ ꯆꯠꯇꯣꯏꯃꯤ꯫ ꯌꯨꯝ ꯌꯧꯁꯜꯂꯛꯑꯦ ꯃꯌꯥꯝ꯫ ꯋꯥꯔꯦ꯫ ꯁꯣꯄꯤꯡ ꯆꯠꯄ, ꯁꯣꯄꯤꯡ ꯇꯧꯕꯒꯤ ꯕ꯭ꯂꯣꯛ ꯇꯧꯔꯨꯗꯣꯏꯅꯤ ꯃꯌꯥꯝ꯫ ꯉꯁꯤꯒꯤ ꯂꯣꯏꯁꯤꯜꯂꯒꯦꯀꯣ꯫ ꯕꯥꯏ ꯕꯥꯏ ꯄꯨꯇꯨ, ꯕꯥꯏ ꯕꯥꯏ ꯇꯧꯔꯣ꯫ ꯕꯥꯏ ꯕꯥꯏ꯫